ꯃꯌꯥꯝ ꯑꯍꯥꯟꯕꯗ ꯃꯌꯥꯝꯕꯨ ꯑꯥꯔꯖꯦꯟ ꯃꯩꯇꯩ ꯇꯔꯥꯝꯅ ꯈꯨꯔꯨꯝꯖꯔꯤ. ꯃꯌꯥꯝ ꯉꯁꯤ ꯀꯔꯤ ꯃꯊꯦꯜꯗꯤ ꯀꯔꯤ ꯃꯊꯦꯜꯅꯣ ꯃꯌꯥꯝ ꯍꯥꯏꯖꯔꯛꯀꯦ. ꯆꯥꯗꯣꯏꯁꯦ ꯑꯩꯅ ꯀꯔꯤ ꯃꯊꯦꯜ ꯆꯥꯗꯣꯏꯅꯣ ꯃꯌꯥꯝ ꯉꯁꯤꯗꯤ ꯃꯊꯦꯜ ꯌꯥꯝꯗꯦ ꯃꯌꯥꯝ ꯁꯨꯝ ꯁꯤꯝꯄꯜ ꯑꯣꯏꯅ ꯇꯧꯔꯕꯅꯤ. ꯅꯣꯡ ꯐꯥꯗꯣꯛꯁꯨ ꯁꯤꯝꯄꯜ ꯑꯣꯏꯅ ꯆꯥꯒꯗꯅꯤ. ꯏꯆꯝ ꯆꯝꯕ ꯆꯥꯒꯗꯅꯤ. ꯃꯌꯥꯝ ꯁꯨꯃꯥꯏꯅ ꯀꯥꯡꯁꯣꯏ ꯂꯩꯔꯦ, ꯑꯗꯨꯒ ꯁꯤꯒ ꯂꯩꯔꯦ, ꯍꯪꯒꯥꯝꯒ ꯉꯥꯃꯨꯒ ꯊꯣꯡꯕ, ꯑꯗꯨꯒ ꯁꯤꯒ ꯁꯤꯡꯖꯨ, ꯀꯣꯕꯤ ꯁꯤꯡꯖꯨ. ꯃꯌꯥꯝ ꯆꯝꯊꯣꯡꯁꯤꯗꯤ ꯑꯩꯒꯤ ꯏꯅꯥꯎ ꯑꯃꯅ ꯑꯩꯉꯣꯟꯗ ꯉꯁꯤ ꯒꯤꯐ ꯇꯧꯔꯛꯄꯅꯤ ꯆꯥꯎ ꯍꯥꯏꯅ. ꯃꯨꯛꯕꯥꯡ ꯇꯧꯗꯣꯔꯤ ꯍꯥꯏꯅ ꯃꯉꯣꯟꯗ ꯒꯤꯐ ꯇꯧꯔꯛꯏꯕ ꯆꯝꯊꯣꯡ ꯆꯥꯎ ꯍꯥꯏꯅ ꯃꯌꯥꯝ. ꯑꯗꯨꯅꯤ ꯃꯌꯥꯝ ꯉꯁꯤꯒꯤ ꯃꯊꯦꯜꯗꯤ ꯃꯌꯥꯝ ꯁꯤꯝꯄꯜ ꯑꯣꯏꯅ ꯇꯧꯖꯔꯦ. ꯃꯌꯥꯝ ꯅꯩꯊꯕ ꯍꯧꯖꯔꯒꯦ ꯑꯗꯨꯗꯤ. ꯃꯌꯥꯝ ꯍꯧꯖꯔꯣ. ꯃꯌꯥꯝ ꯍꯧꯔꯒꯦ, ꯅꯩꯊꯔꯒꯦ. ꯑꯃꯩ ꯆꯣꯒꯝꯁꯤꯗꯤ ꯃꯌꯥꯝ ꯏꯅꯥꯎ ꯃꯌꯥꯝꯒꯤꯗꯃꯛꯇ ꯃꯌꯥꯝ ꯍꯧꯖꯔꯦ. ꯅꯈꯥꯏꯔꯒꯦ ꯉꯁꯤꯗꯤ. ꯅꯩꯊꯗꯣꯔꯅꯤ. ꯑꯗꯣꯝꯅ ꯍꯥꯏꯍꯧꯗꯔ ꯃꯥꯅꯦ ꯃꯌꯥꯝ ꯑꯩ ꯀꯥꯎꯊꯣꯛꯈ꯭ꯔꯦ. ꯍꯧꯔꯅꯤ. ꯅꯪ ꯀꯀꯥꯗꯤ ꯆꯥꯛ ꯆꯥꯔꯦ ꯍꯥꯏꯗꯔꯦ. ꯀꯥꯎꯊꯣꯛꯈ꯭ꯔꯕꯣ? Papa, ꯅꯪ ano kubinata ne? Asin ang gusto kimina sa dada. ꯊꯤꯡꯒꯦꯔꯣ? ꯀꯣꯝꯄ꯭ꯂꯦꯟ ꯇꯧꯍꯧꯔꯦ ꯃꯌꯥꯝꯗ. ꯍꯥꯎꯏ ꯆꯝꯐꯨꯠꯁꯦ ꯃꯌꯥꯝ. 그래? Kupya dam. 그거 아들라 그래. Epoga. 그거도. Happyo. Sa. 왜 한가함도 못 하고 그래? 할일 날 있자. Yo kadang mesejera. Coba. ꯆꯝꯐꯨꯠ ꯑꯃ ꯃꯇꯨꯡ ꯆꯥꯕꯅꯤ ꯍꯪꯒꯥꯝꯁꯦ. ꯀꯩꯅꯣ ꯍꯥꯎꯕ꯭ꯔꯣ? Kadang gift na lang gulhay sa nang. Kadang gift na sa mangsoni na. Kadang gift no. 빠이 망초. Yo sa mangsoni na kadang gift no na so. 짬통에 주제. 오버. Ora. 가가니 너희들 바이바이 하라모. Bye bye. Ay ચાલુ છે રે કાકા. Ay chalo de bye bye. હું કહો છો? Tangga. Siyempre, anak ko naman o. Diyan ako. Hey! Pika na sa ibo. Nóng dần ngã ra. Tama lang so. Pika na siyempre ang gunda. Baba 산티뷰. Baba는 저기 있겠나고. Tala, bye bye. 나가.
자판 가문들아 쫄로 하자. 괜찮아 이거지. 빨간데. 음. 빨간 이거 맛있어. 핑크. 핑크. 나가줘. 야, 이제 샌들 있대. 마마네 번이 쫄로. 샌들 있으니까 맛있어. 내 이번 누가? 이게 샌들. 마마가 이거 줘. 엄마 샌들이. 얼마? 오랜만에